ꯕꯤꯖꯤ ꯃꯦꯀꯔꯅ ꯇꯔꯥꯝꯅ ꯑꯣꯛꯆꯔꯤ ꯉꯁꯤꯁꯨ ꯃꯌꯥꯝꯒꯤꯗꯃꯛꯇ ꯌꯥꯝ ꯏꯟꯇꯔꯦꯁꯇꯤꯡ ꯑꯣꯏꯕ ꯑꯅꯧꯕ ꯚꯤꯗꯤꯑꯣ ꯑꯃ ꯄꯨꯔꯒ ꯂꯥꯛꯆꯔꯦ ꯑꯗꯣ ꯉꯁꯤꯒꯤ ꯚꯤꯗꯤꯑꯣꯁꯦ ꯑꯩꯒꯤ ꯁꯕꯁꯀ꯭ꯔꯥꯏꯕꯔ ꯏꯅꯥꯎ ꯑꯃꯈꯛꯅ ꯁ꯭ꯄꯦꯁꯤꯌꯦꯜꯂꯤ ꯔꯤꯀ꯭ꯋꯦꯁ ꯇꯧꯔꯛꯄꯗꯒꯤ ꯁꯦꯝꯖꯕ ꯑꯗꯨꯒꯨꯝꯕ ꯚꯤꯗꯤꯑꯣꯅꯦ ꯑꯗꯣ ꯃꯌꯥꯝꯅ ꯑꯩꯒꯤ ꯆꯦꯅꯦꯜꯁꯤꯕꯨ ꯁꯕꯁꯀ꯭ꯔꯥꯏꯕ ꯇꯧꯕꯤꯗ꯭ꯔꯤꯕ ꯑꯣꯏꯔꯒꯗꯤ ꯁꯕꯁꯀ꯭ꯔꯥꯏꯕ ꯇꯧꯁꯤꯟꯕꯤꯔꯝꯃꯣ ꯑꯗꯨꯒ ꯃꯌꯥꯝꯒꯤꯁꯨ ꯑꯩꯈꯣꯏ ꯑꯗꯨꯝ ꯑꯄꯥꯝꯕ ꯂꯩꯕ ꯑꯣꯏꯇꯥꯔꯗꯤ ꯀꯣꯃꯦꯟ ꯁꯦꯛꯁꯟꯗ ꯑꯗꯨꯝ ꯍꯥꯞꯆꯤꯟꯕꯤꯔꯝꯃꯣ ꯀꯣꯃꯦꯟ ꯁꯦꯛꯁꯟꯗ ꯑꯗꯨꯝ ꯀꯣꯃꯦꯟ ꯇꯧꯁꯤꯟꯕꯤꯔꯝꯃꯣ ꯑꯗꯨ ꯃꯌꯥꯝ ꯚꯤꯗꯤꯑꯣ ꯍꯧꯅꯕ ꯇꯧꯔꯁꯦ ꯃꯌꯥꯝ ꯑꯩꯅ ꯉꯁꯤ ꯂꯣꯟꯖꯔꯛꯀꯗꯧꯔꯤꯕ ꯑꯩꯈꯣꯏꯒꯤ ꯀ꯭ꯔꯣꯁꯦꯠꯁꯦ ꯃꯣꯏ ꯐꯤꯜꯇꯔ ꯀꯣꯚꯔꯁꯦ ꯀꯃꯥꯏꯅ ꯂꯣꯟꯒꯦ ꯍꯥꯏꯕꯗꯨꯒꯤ ꯃꯇꯥꯡꯗꯅꯦ ꯑꯗꯣ ꯑꯩꯅ ꯁꯤꯖꯤꯟꯅꯗꯧꯔꯤꯕ ꯂꯪꯁꯦ ꯃꯆꯨ ꯃꯔꯤ ꯃꯜꯇꯤ ꯀꯂꯔ ꯍꯥꯏꯕ ꯇꯥꯔꯦ ꯑꯗꯣ ꯑꯩꯈꯣꯏ ꯃꯌꯥꯝꯒꯤ ꯑꯗꯨꯝ ꯑꯄꯥꯝꯕ ꯑꯦꯅꯤ ꯀꯂꯔ ꯁꯤꯖꯤꯟꯅꯕꯤꯕ ꯑꯗꯨꯝ ꯌꯥꯏ ꯃꯌꯥꯝꯅ ꯑꯄꯥꯝꯕ ꯀꯂꯔ ꯈꯜꯂꯒ ꯑꯗꯨꯝ ꯑꯗꯣ ꯑꯩꯒꯤ ꯑꯣꯏꯅꯗꯤ ꯀꯂꯔ ꯃꯔꯤꯁꯦ ꯁꯤꯖꯤꯟꯅꯔꯅꯤ ꯑꯗꯣ ꯑꯍꯥꯟꯕꯗ ꯑꯩꯅ ꯂꯧꯗꯣꯏꯁꯦ ꯁꯤꯒꯤ ꯄꯤꯡ ꯀꯂꯔꯁꯦ ꯂꯧꯔꯒꯦ ꯑꯗꯨꯒ ꯑꯩꯈꯣꯏꯅ ꯅꯍꯥꯟꯒꯩ ꯁꯨꯃꯥꯏꯅ ꯂꯣꯟꯕꯗꯣ ꯍꯟꯗꯛ ꯉꯁꯤꯗꯤ ꯁꯨꯃꯥꯏꯅ ꯂꯣꯜꯂꯔꯣꯏ ꯃꯈꯣꯡꯁꯦ ꯑꯩꯈꯣꯏꯅ ꯃꯈꯣꯡꯁꯦ ꯁꯨꯃꯥꯏꯅ ꯑꯣꯏꯅ ꯍꯥꯞꯄꯅꯤ ꯍꯥꯏꯗꯤ ꯑꯩꯈꯣꯏ ꯁꯔꯀꯜ ꯑꯣꯏꯅ ꯇꯧꯔꯛꯀꯗꯣꯏꯅꯤ ꯑꯗꯨ ꯁꯨꯃꯥꯏꯅ ꯂꯩꯔꯦ ꯁꯤꯒꯤ ꯃꯈꯣꯡꯁꯦ ꯂꯪꯁꯦ ꯁꯨꯃꯥꯏꯅ ꯄꯥꯏꯔꯒ ꯑꯗꯨꯒ ꯁꯨꯃꯥꯏꯅ ꯑꯩꯈꯣꯏꯅ ꯑꯃꯨꯔꯛ ꯁꯨꯃꯥꯏꯅ ꯌꯦꯠꯄꯤꯔꯦ ꯑꯗꯨꯒꯤ ꯃꯇꯨꯡꯗ ꯁꯤꯒꯤ ꯃꯃꯥꯡꯒꯤ ꯂꯪꯁꯤ ꯁꯨꯃꯥꯏꯅ ꯑꯗꯨꯗ ꯅꯠꯇꯕ ꯁꯤꯒꯤ ꯃꯔꯛꯀꯤ ꯂꯪ ꯑꯅꯤꯁꯤꯒꯤ ꯃꯔꯛꯁꯤꯗꯒꯤ ꯁꯨꯃꯥꯏꯅ ꯑꯩꯈꯣꯏꯅ ꯁꯨꯃꯥꯏꯅ ꯀꯣꯛꯈꯠꯂꯅꯤ ꯀꯣꯆꯤꯁꯦ ꯑꯗꯨꯒ ꯃꯅꯨꯡꯒꯤꯁꯦ ꯂꯧꯕ ꯃꯅꯨꯡꯒꯤꯁꯦ ꯁꯨꯃꯥꯏꯅ ꯂꯧꯔꯦ ꯁꯨꯃꯥꯏꯅ ꯂꯩꯔꯝꯕꯁꯦ ꯃꯅꯨꯡꯒꯤꯁꯦ ꯑꯩꯈꯣꯏꯅ ꯂꯧꯔꯦ ꯑꯗꯨꯒ ꯁꯨꯃꯥꯏꯅ ꯂꯥꯛꯑꯦ ꯑꯗꯨꯒ ꯊꯥꯗꯣꯛꯑ ꯃꯇꯨꯡꯗ ꯑꯩꯈꯣꯏꯅ ꯁꯤꯒꯤꯁꯦ ꯁꯤꯒꯤ ꯂꯪꯁꯦ ꯑꯩꯈꯣꯏꯅ ꯁꯨꯃꯥꯏꯅ ꯀꯣꯠꯁꯜꯂꯦ ꯀꯣꯆꯤꯁꯤꯗ ꯑꯗꯨꯒ ꯑꯩꯈꯣꯏꯅ ꯁꯨꯃꯥꯏꯅ ꯆꯤꯡꯈꯠꯄꯤꯔꯦ ꯆꯤꯡꯈꯠꯂꯕ ꯃꯇꯨꯡꯗ ꯑꯩꯈꯣꯏꯅ ꯃꯈꯣꯡ ꯑꯍꯨꯝ ꯍꯥꯞꯀꯅꯤ ꯃꯌꯥꯝ 2 ꯁꯨꯈꯔꯦ ꯍꯥꯟꯅ ꯑꯣꯜꯔꯦꯗꯤ ꯃꯈꯣꯡ ꯑꯃ ꯍꯥꯞꯈ꯭ꯔꯦ ꯑꯗꯨꯒ ꯁꯤꯒꯗꯤ 2 3 ꯁꯨꯃꯥꯏꯅ ꯃꯈꯣꯡ 3 ꯂꯩꯔꯦ ꯑꯗꯨꯒꯤ ꯃꯇꯨꯡꯗ ꯗꯕꯜ ꯀ꯭ꯔꯣꯁꯦꯠ ꯍꯥꯏꯕꯗꯤ ꯁꯤꯒꯤ ꯂꯪꯁꯦ ꯑꯩꯈꯣꯏꯅ ꯁꯨꯃꯥꯏꯅ ꯀꯣꯆꯤꯁꯤꯗ ꯀꯣꯠꯁꯜꯂꯕ ꯃꯇꯨꯡꯗ ꯁꯤꯒꯤꯁꯤꯗ ꯂꯩꯔꯦ ꯑꯗꯨꯒ ꯁꯨꯃꯥꯏꯅ ꯀꯣꯠꯂꯦ ꯑꯗꯨꯒꯤ ꯃꯇꯨꯡꯗ ꯗꯕꯜ ꯀ꯭ꯔꯣꯁꯦꯠꯅꯤ ꯗꯕꯜ ꯀ꯭ꯔꯣꯁꯦꯠ ꯍꯥꯏꯕ ꯑꯣꯏꯇꯥꯔꯗꯤ ꯁꯤ ꯂꯪ ꯁꯤꯗ ꯂꯩꯔꯤꯕ ꯂꯪ ꯑꯍꯨꯝꯁꯦ ꯂꯪ ꯑꯅꯤꯗꯤ ꯁꯨꯃꯥꯏꯅ ꯀꯣꯠꯈ꯭ꯔꯅꯤ ꯑꯗꯨꯒꯤ ꯃꯇꯨꯡꯗ ꯁꯨꯃꯥꯏꯅ ꯁꯤꯒꯤ ꯂꯪ ꯑꯅꯤꯁꯤ ꯑꯃꯨꯛ ꯄꯨꯟꯅ ꯇꯨꯒꯦꯗꯔ ꯁꯨꯃꯥꯏꯅ ꯀꯣꯠꯁꯜꯂꯦ ꯑꯗꯨꯒꯤ ꯃꯇꯨꯡꯗ ꯑꯃꯨꯛ ꯗꯕꯜ ꯀ꯭ꯔꯣꯁꯦꯠ ꯂꯪꯁꯦ ꯁꯨꯃꯥꯏꯅ ꯀꯣꯆꯤꯁꯤꯗ ꯀꯣꯠꯂ ꯃꯇꯨꯡꯗ ꯁꯤꯗ ꯂꯩꯔꯦ ꯁꯨꯃꯥꯏꯅ ꯑꯃꯨꯛ ꯁꯤꯒꯤ ꯔꯥꯎꯟꯁꯤꯗ ꯂꯥꯛꯑꯕ ꯃꯇꯨꯡꯗ ꯁꯨꯃꯥꯏꯅ ꯑꯃꯨꯛ ꯁꯤꯗ ꯀꯣꯠꯂꯦ ꯑꯗꯨꯒꯤ ꯃꯇꯨꯡꯗ ꯉꯁꯥꯏꯒꯤ ꯑꯗꯨꯃꯥꯏꯅ ꯁꯤꯗ ꯂꯩꯔꯤꯕ ꯃꯈꯣꯡ ꯁꯤꯗ ꯂꯩꯔꯤꯕ ꯂꯪ ꯑꯍꯨꯝꯁꯦ ꯁꯤꯗ ꯑꯩꯈꯣꯏꯅ ꯂꯪ ꯑꯅꯤ ꯈꯛꯇꯪ ꯀꯣꯠꯁꯜꯂꯅꯤ ꯑꯗꯨꯒ ꯁꯤ ꯂꯩꯍꯧꯔꯦ ꯑꯗꯣ ꯍꯟꯗꯛ ꯀꯣꯠꯂꯛꯄ ꯂꯪꯁꯤꯒ ꯁꯨꯃꯥꯏꯅ ꯑꯅꯤ ꯂꯩꯍꯧꯔꯦ ꯑꯗꯨꯒꯤ ꯃꯇꯨꯡꯗ ꯁꯨꯃꯥꯏꯅ ꯑꯃꯨꯛ ꯇꯧꯔꯦ ꯑꯗꯨꯒꯤ ꯃꯇꯨꯡꯗ ꯑꯃꯨꯛ ꯗꯕꯜ ꯀ꯭ꯔꯣꯁꯦꯠ ꯆꯞ ꯃꯥꯟꯅꯕ ꯃꯑꯣꯡꯗ ꯆꯞ ꯃꯥꯟꯅꯕ ꯄꯦꯇꯔꯟꯗ ꯁꯨꯃꯥꯏꯅ ꯂꯩꯔꯦ ꯑꯗꯨꯒ ꯁꯨꯃꯥꯏꯅ ꯁꯤꯒꯤꯁꯦ ꯑꯩꯈꯣꯏꯅ ꯍꯣꯔꯦꯟ ꯁꯤꯒꯤꯁꯦ ꯑꯩꯈꯣꯏꯒꯤ ꯂꯩꯒꯤ ꯃꯑꯣꯡꯗ ꯁꯔꯀꯜ ꯑꯣꯏꯅ ꯂꯥꯛꯀꯗꯣꯏꯅꯦ ꯑꯗꯨꯗꯨꯅ ꯑꯩꯈꯣꯏꯅ ꯁꯤꯁꯦ ꯑꯩꯈꯣꯏꯅ ꯆꯤꯡꯁꯤꯟꯒꯗꯕ ꯁꯨꯃꯥꯏꯅ ꯆꯤꯡꯁꯤꯟꯕ ꯌꯥꯏ ꯍꯣꯔꯦꯟ ꯑꯩꯈꯣꯏꯅ ꯌꯥꯝ ꯂꯣꯜꯂꯛꯑꯕ ꯃꯇꯨꯡꯗ ꯁꯤ ꯂꯣꯏꯅ ꯆꯤꯡꯁꯤꯜꯂꯒ ꯁꯤꯒꯤ ꯔꯥꯎꯟꯁꯦ ꯑꯩꯈꯣꯏꯅ ꯐꯨꯜꯍꯟꯗꯣꯏꯅꯦ ꯁꯨꯃꯥꯏꯅ ꯂꯩꯔꯦ ꯑꯗꯨꯒꯤ ꯃꯇꯨꯡꯗ ꯑꯃꯨꯛ ꯉꯁꯥꯏꯒꯤ ꯑꯗꯨꯃꯥꯏꯅ ꯆꯞ ꯃꯥꯟꯅꯕ ꯃꯑꯣꯡꯗ ꯗꯕꯜ ꯀ꯭ꯔꯣꯁꯦꯠ ꯁꯨꯃꯥꯏꯅ ꯁꯨꯝ ꯂꯣꯜꯂꯒ ꯂꯥꯛꯑꯅꯤ
sumain leire do khoi kayam chawge do yengase si chingjalase sumaina langsina sumaina chingjalappa kanda si baudi leire maya chawre hai tare to koina size se kitang kainoga tongona ba amaga mu hapkise aina leire sigise koina sida hori base hori se koina hodana ba sigi langsina sumaina singjalaga hoholoroi daba phunjala daba duga sigise koina sumaina makhong ama lore adugi matungda koina sigisida ahanbagi koina longi basida sumaina kosanbire duga sumaina leire me ana subiramani sumaina leire adugi matungda koina mu sai lawgi bado duga samanana makhong ahum lokhalani 1 2 3 makhong ahum lore adugi matungda koina sigisida sumaina attach tawsanbiraba double crochet ta mana sigisida sigi mayagisida space leidisida sumaina double crochet amuk lonba sumaina adugi matungda sida amuksu koina sida ani longani sigi ahoba sigi ge sida leiriba sida koina sigi double crochet se ani longadaba sumaina ani lolani adugi matungda sigisida amuk jump tawraga sigisida amuk lolani double crochet sumaina ani atamangsu sida sigisida ani mamuk lolani sumaina ani lolaga koina ngasai haugiba sigisibo londoine sumaina leire mayam koigi second round se aduga koina ngasai makhong ama sumaina lausalaga aduga ngasai gi sidagi sumaina mamu sumaina lausale aduga ani se koina join tawsanagre sumaina leire sumaina koigi dum circle shape ta sumaina leire si second round ne aina sigi pink se aina londoise fourth round bo round mari lolani adu matungda aina sigi koigi yellow se si mu silakadoine ado koi haji round ani ga mu lolase chamanaba mawngda makhong ahum sumaina dum duga sigisida ama lolani aduga sida ani sumaina koi adum ani lolaga adumai dum laktorame me koina round mari longre adugi matungda akoi yellow se lolase the yellow se koina hatamakti ngasai koina makhong se ahum hakotkibido hatamangna makhong manga hakotkani sumaina 1 2 3 4 5 sumaina makhong manga leire
ꯑꯗꯨꯒꯤ ꯃꯇꯨꯡꯗ ꯑꯩꯈꯣꯏꯅ ꯉꯁꯥꯏ ꯁꯤꯗ ꯑꯅꯤ ꯑꯅꯤ ꯇꯧꯕꯗꯣ ꯍꯟꯇꯛꯃꯛꯅ ꯇꯧꯔꯔꯣꯏ ꯍꯟꯇꯛꯃꯛꯅ ꯁꯤꯒꯤ ꯃꯈꯣꯡꯁꯦ ꯀꯥꯜꯂꯒ ꯁꯤꯗ ꯑꯅꯤ ꯁꯨꯃꯥꯏꯅ ꯁꯤꯒꯤꯁꯦ ꯀꯥꯜꯂꯕꯅꯤ ꯃꯌꯥꯝ ꯑꯗꯨ ꯃꯇꯨꯡꯗ ꯑꯩꯈꯣꯏꯅ ꯂꯣꯟꯗꯣꯏꯁꯦ ꯗꯕꯜ ꯀ꯭ꯔꯣꯁꯦꯠ ꯁꯤꯗꯒꯤ ꯁꯨꯃꯥꯏꯅ ꯂꯣꯜꯂꯅꯤ sumana aduga ani amuksu again sumana ana lolani matungda akoina sigi makhunse kalaga sidagi londoine sumana sumana double crochet aduga atamakiju sigi makhunse kalaga sigi makhunsidai sumaina lolani double crochet sumaina sum lolakpasina sibo londoine me mayam ai haji khoigi yellow se third round ne yellow gi da loli se do koina ngasai lon gi bada koina sigi makhun se ani ani kala matungda koina ama kalaga mathangda ani ani sumaina lon gi bado second round ro lole aduga third round dagi de koina amata kandana lole koina ngasai skip tawgiba sida skip tawgiba se sidadi tawdre amta adu kamaina tawge habada akoina makhongse ahum lawrani sigadi 2 leire sigadi 3 makhong ahum lawrani hatamuna ngasaina koina makhong manga lawgibado tamuna ahum lawrani aduga sigi sida dum sida sumaina double crochet sumaina lawre sumaina aduga mathangda su sida amukasu koina makhun amada ani ani sumaina lonbirani adugi matungda sidasu mu ani lolani sumaina amukasu ani sumaina sum lolakpasina sidasu ani sumaina ani ani loi lolani sibo mayam ko hojik yellow gi 4 round sugre round mari sugre adu sumaina leire adugi matungda akoina white se sida kisangare sida langse kisangare adu matungda akoina makhong hatamangna akoina hakotoise ngasai sida makhong manga hakotkibudo aduga samanana akoina ngasai yellow horokpa kanda makhong manga hakkibudo aduga samanana sidasu makhong manga hapani sumaina 1 2 3 4 sigiga ngasai sida ma hakotkibudo 1 2 3 4 5 leire adugi matungda koina sida hapani aduga double crochet
double crochet tꯧꯔꯦ ꯑꯗꯨꯒꯤ ꯃꯇꯨꯡꯗ ꯁꯤꯒꯤꯁꯦ ꯁꯤꯒꯤ ꯃꯈꯨꯟꯁꯦ ꯀꯥꯜꯂꯒ ꯑꯩꯈꯣꯏꯅ ꯁꯤꯗꯒꯤ ꯍꯥꯞꯄꯛꯀꯗꯣꯏꯅꯦ ꯁꯨꯃꯥꯏꯅ ꯁꯤꯒꯤ ꯃꯈꯨꯟꯁꯤꯗ ꯑꯅꯤꯔꯛ ꯂꯣꯟꯒꯗꯕ ꯁꯨꯃꯥꯏꯅ ꯁꯤꯒꯤ ꯃꯇꯨꯡꯗ ꯁꯤꯒꯤ ꯃꯈꯨꯟꯁꯤꯃ ꯀꯥꯜꯂꯅꯤ ꯑꯗꯨꯒ ꯁꯤꯗꯒꯤ ꯍꯥꯞꯄꯛꯀꯗꯕ double crochet ꯑꯃꯨꯛꯀꯁꯨ ꯁꯤ ꯃꯈꯨꯟꯁꯤꯗ double crochet ꯁꯨꯃꯥꯏꯅ ꯁꯨꯝ ꯂꯣꯜꯂꯛꯀꯗꯣꯏꯅꯤ ꯃꯌꯥꯝ ꯑꯩꯈꯣꯏꯒꯤ ꯁꯤꯐꯥꯎ ꯑꯃꯃꯝ ꯀꯥꯜꯂꯒ ꯑꯗꯨꯒꯤ ꯃꯇꯨꯡꯗ double crochet ꯑꯅꯤꯔꯛ ꯑꯃ ꯀꯥꯜꯂꯒ double crochet ꯑꯅꯤꯔꯛ ꯁꯨꯃꯥꯏꯅ ꯁꯨꯝ ꯂꯣꯟꯒꯗꯕ ꯁꯤꯗ ꯑꯃꯨꯛ double crochet ꯑꯩꯈꯣꯏ ꯁꯨꯃꯥꯏꯅ ꯂꯩꯔꯦ ꯑꯗꯨꯒꯤ ꯃꯇꯨꯡꯗ ꯑꯩꯈꯣꯏꯅ ꯁꯤꯒꯤ ꯉꯁꯥꯏ ꯏꯍꯥꯟꯂꯝꯕ ꯂꯣꯟꯈꯤꯕ ꯂꯪꯁꯦ ꯁꯤꯒꯤꯁꯤꯗ ꯃꯈꯣꯡꯁꯦ ꯁꯨꯃꯥꯏꯅ ꯀꯣꯠꯁꯟꯕꯤꯔꯕ ꯑꯗꯨꯒ ꯁꯤꯒꯤ ꯃꯈꯣꯡꯁꯦ ꯁꯤꯒꯤ ꯑꯔꯣꯏꯕꯒꯤꯁꯤꯗ ꯄꯨꯁꯜꯂꯛꯄ ꯁꯨꯃꯥꯏꯅ ꯄꯨꯁꯜꯂꯛꯑꯦ ꯑꯗꯨ ꯃꯇꯨꯡꯗ ꯃꯈꯣꯡ ꯑꯃ ꯍꯥꯞꯀꯠꯄꯤꯔꯦ ꯑꯩꯈꯣꯏ ꯉꯁꯥꯏ ꯃꯈꯣꯡ 5 ꯍꯥꯞꯈꯤꯕꯗꯣ ꯍꯟꯗꯛꯃꯛꯇꯤ ꯃꯈꯣꯡ 3 ꯈꯛꯇ ꯍꯥꯞꯄꯅꯤ ꯁꯨꯃꯥꯏꯅ ꯂꯩꯔꯦ ꯃꯈꯣꯡ 3ꯁꯤꯒꯤ ꯃꯇꯨꯡꯗ ꯑꯩꯈꯣꯏꯅ ꯁꯤꯒꯤꯁꯤꯗ ꯁꯤꯡꯒꯜ ꯑꯩꯈꯣꯏꯒꯤ double crochet ꯁꯨꯃꯥꯏꯅ ꯂꯩꯔꯦ ꯑꯗꯨꯒꯤ ꯃꯇꯨꯡꯗ ꯑꯩꯈꯣꯏꯅ ꯁꯤꯒꯤꯁꯤꯗ ꯑꯅꯤ double crochet ꯑꯅꯤ ꯍꯥꯞꯄꯅꯤ ꯁꯨꯃꯥꯏꯅ ꯑꯃꯒ ꯑꯃꯨꯛ ꯍꯥꯞꯄꯅꯤ ꯑꯗꯨꯒꯤ ꯃꯇꯨꯡꯗ ꯁꯤꯒꯤ ꯃꯈꯨꯟꯁꯦ ꯀꯥꯜꯂꯅꯤ ꯑꯗꯨꯒ ꯁꯤꯗ ꯑꯃꯨꯛ ꯑꯅꯤꯃꯨꯛ ꯍꯥꯞꯀꯗꯕ ꯁꯤ ꯀꯥꯜꯂꯦ ꯑꯗꯨꯒ ꯁꯤꯗ ꯑꯃꯨꯛ ꯁꯨꯃꯥꯏꯅ ꯍꯥꯞꯄꯦ ꯑꯃꯒ ꯑꯃꯨꯛ double crochet ꯑꯗꯨꯒꯤ ꯃꯇꯨꯡꯗ ꯑꯩꯈꯣꯏꯅ ꯁꯤꯒꯤꯁꯦ ꯑꯃꯨꯛ ꯀꯥꯜꯂꯅꯤ ꯁꯤꯗꯒꯤ double crochet ꯑꯅꯤꯔꯛ ꯑꯃꯨꯛ ꯂꯣꯜꯂꯅꯤ ꯁꯤ ꯀꯥꯜꯂꯅꯤ double crochet ꯑꯅꯤꯔꯛ ꯁꯤꯗ ꯑꯃꯨꯛ ꯂꯣꯜꯂꯅꯤ ꯁꯨꯃꯥꯏꯅ ꯁꯨꯝ ꯂꯣꯟꯗꯕ ꯑꯩꯈꯣꯏꯅ ꯉꯁꯥꯏ ꯂꯣꯟꯈꯤꯕ ꯁꯦꯀꯦꯟ ꯔꯥꯎꯟꯗꯣ ꯂꯣꯏꯔꯦ ꯑꯗꯣ ꯉꯁꯥꯏꯗꯤ ꯑꯩꯈꯣꯏꯅ ꯁꯨꯃꯥꯏꯅ ꯑꯩꯈꯣꯏꯅ ꯃꯈꯨꯟ ꯑꯃꯃꯝ skip ꯇꯧꯈꯤꯕꯗꯣ ꯍꯟꯗꯛꯃꯛꯇꯗꯤ ꯇꯧꯔꯔꯣꯏ ꯁꯤꯒꯤ ꯃꯈꯨꯟ ꯈꯨꯗꯤꯡꯃꯛꯁꯤꯗ ꯑꯩꯈꯣꯏ ꯃꯈꯨꯟꯁꯤꯗ ꯑꯍꯣꯕ ꯂꯩꯔꯤꯁꯤꯗ ꯑꯩꯈꯣꯏꯅ double crochetꯇꯣ ꯑꯅꯤ ꯑꯅꯤ ꯂꯣꯏ ꯂꯣꯜꯂꯅꯤ ꯁꯤ ꯔꯥꯎꯟꯁꯤ ꯂꯣꯏ ꯂꯣꯜꯂꯛꯑ ꯃꯇꯨꯡꯗ ꯁꯤꯐꯥꯎ ꯂꯣꯟꯗꯣꯏꯅꯦ ꯑꯩꯈꯣꯏꯅ ꯉꯁꯥꯏ ꯂꯣꯟꯈꯤꯕ ꯑꯉꯧꯕꯒꯤ ꯋꯥꯏꯠꯀꯤꯗ ꯑꯩꯈꯣꯏ 4th ꯔꯥꯎꯟꯗꯣ ꯂꯣꯏꯈ꯭ꯔꯦ ꯑꯗꯨꯒꯤ ꯃꯇꯨꯡꯗ ꯑꯩꯈꯣꯏꯅ ꯁꯤ ꯀꯛꯊꯠꯂꯁꯦ ꯁꯨꯃꯥꯏꯅ ꯀꯛꯊꯠꯂꯁꯦ ꯑꯗꯨꯒ ꯁꯤꯒꯤ ꯑꯣꯔꯦꯟꯖꯁꯦ ꯑꯩꯈꯣই ꯁꯤꯗ ꯁꯝꯖꯜꯂꯁꯦ ꯁꯨꯃꯥꯏꯅ ꯁꯝꯖꯜꯂꯦ ꯑꯗꯨꯒ ꯁꯤ ꯑꯩꯈꯣꯏꯅ ꯁꯨꯃꯥꯏꯅ ꯂꯩꯕ ꯂꯪꯁꯦ ꯑꯩꯈꯣꯏꯅ ꯁꯤꯗ ꯀꯣꯠꯁꯟꯕꯤꯔꯅꯤ ꯑꯗꯨꯒ ꯃꯈꯣꯡꯁꯦ ꯑꯩꯈꯣꯏꯅ ꯃꯈꯣꯡ 5 3 4 5 ꯃꯈꯣꯡ 5 ꯂꯧꯔꯦ ꯑꯗꯨꯒꯤ ꯃꯇꯨꯡꯗ ꯑꯩꯈꯣꯏꯅ ꯁꯤꯗ
ꯀꯣꯠꯂꯅꯤ ꯑꯗꯨꯒ ꯗꯕꯜ ꯀ꯭ꯔꯣꯁꯦꯠ ꯑꯩꯅ ꯗꯕꯜ ꯀ꯭ꯔꯣꯁꯦꯠꯁꯤ ꯁꯨꯃꯥꯏꯅ ꯈꯣꯡꯁꯦ ꯂꯧꯍꯧꯔꯅꯤ ꯑꯗꯨꯒ ꯁꯨꯃꯥꯏꯅ ꯗꯕꯜ ꯀ꯭ꯔꯣꯁꯦꯠ ꯑꯗꯨꯒ ꯑꯃꯨꯛꯁꯨ ꯗꯕꯜ ꯀ꯭ꯔꯣꯁꯦꯠ ꯇꯧꯔꯅꯤ ꯑꯗꯨꯒꯤ ꯃꯇꯨꯡꯗ ꯁꯤꯒꯤ ꯃꯈꯣꯡꯁꯦ ꯀꯥꯜꯂꯒ ꯁꯤꯗꯒꯤ ꯑꯃꯨꯛ ꯗꯕꯜ ꯀ꯭ꯔꯣꯁꯦꯠ ꯃꯇꯨꯡꯗ ꯁꯤꯒꯤꯁꯦ ꯑꯃꯨꯛ ꯀꯥꯜꯂꯒ ꯁꯤꯗ ꯑꯃꯨꯛ ꯑꯩꯈꯣꯏꯅ ꯗꯕꯜ ꯀ꯭ꯔꯣꯁꯦꯠ 2 times ꯇꯧꯒꯗꯕ ꯗꯕꯜ ꯀ꯭ꯔꯣꯁꯦꯠꯁꯦ 2 ꯗꯕꯜ ꯀ꯭ꯔꯣꯁꯦꯠ ꯁꯨꯃꯥꯏꯅ ꯁꯨꯝ ꯇꯧꯔꯅꯤ ꯁꯤ ꯀꯥꯜꯂꯅꯤ ꯃꯇꯨꯡꯗ ꯁꯤꯗ ꯂꯣꯜꯂꯅꯤ ꯁꯤ ꯀꯥꯜꯂꯅꯤ ꯁꯤꯗ ꯂꯣꯜꯂꯅꯤ ꯁꯨꯃꯥꯏꯅ ꯑꯃꯨꯛ ꯀꯥꯜꯂ ꯂꯣꯜꯂꯛꯄꯁꯤꯅ ꯑꯩꯈꯣꯏꯅ ꯁꯤꯐꯧ ꯂꯣꯟꯗꯣꯏꯅꯤ ꯃꯌꯥꯝ ꯑꯩꯈꯣꯏꯅ ꯍꯧꯖꯤꯛ ꯂꯣꯟꯈꯤꯕꯗꯣ ꯁꯨꯃꯥꯏꯅ ꯂꯩꯔꯦ ꯑꯗꯣ ꯑꯩꯈꯣꯏꯅ ꯈꯔ ꯆꯥꯎꯅ ꯂꯣꯟꯍꯟꯒꯦ ꯍꯥꯏꯕ ꯑꯣꯏꯇꯥꯔꯁꯨ ꯁꯤꯒꯤ ꯄꯦꯇꯔꯟꯁꯤꯗ ꯆꯞ ꯃꯥꯟꯅꯕ ꯃꯑꯣꯡꯗ ꯑꯩꯈꯣꯏꯅ ꯔꯤꯄꯤꯠ ꯇꯧꯕ ꯍꯟꯖꯟꯅ ꯑꯗꯨꯝ ꯂꯣꯟꯕ ꯑꯗꯨꯃꯥꯏꯅ ꯑꯗꯨꯝ ꯂꯣꯟꯕ ꯀꯩꯁꯨ ꯀꯥꯏꯗꯦ ꯑꯗꯣ ꯑꯩꯈꯣꯏꯅ ꯁꯤ ꯈꯔ ꯋꯥꯡꯈꯠꯍꯟꯒꯦ ꯍꯥꯏꯕ ꯑꯣꯏꯔꯒꯅ ꯁꯤꯒꯤ ꯃꯈꯣꯡꯁꯦ ꯑꯩꯈꯣꯏꯅ ꯑꯃ ꯁ꯭ꯀꯤꯞ ꯇꯧꯔꯒ ꯑꯃ ꯂꯣꯟꯕ ꯁꯨꯃꯥꯏꯅ ꯇꯧꯔꯒ ꯑꯗꯨꯝ ꯂꯣꯜꯂꯛꯄꯗ ꯑꯩꯈꯣꯏꯒꯤ ꯁꯤ ꯃꯊꯛꯁꯦ ꯁꯨꯃꯥꯏꯅ ꯑꯗꯨꯝ ꯀꯥꯈꯠꯂꯛꯀꯅꯤ ꯁꯤꯗ ꯀꯥꯈꯠꯂꯛꯏꯁꯦ ꯁꯨꯃꯥꯏꯅ ꯑꯗꯣ ꯁꯨꯃꯥꯏꯅ ꯂꯩꯔꯤ ꯃꯌꯥꯝ ꯑꯗꯣ ꯑꯩꯈꯣꯏꯒꯤ ꯁ꯭ꯀ꯭ꯋꯥꯔ ꯁꯦꯞꯇ ꯅꯠꯇ꯭ꯔꯒ ꯔꯦꯛꯇꯦꯡꯒꯜꯗ ꯂꯣꯟꯒꯦ ꯍꯥꯏꯕ ꯑꯣꯏꯔꯒꯅ ꯑꯩꯈꯣꯏꯅ ꯃꯌꯥꯏꯗꯒꯤ ꯍꯧꯕꯗꯣ ꯃꯌꯥꯏꯗꯒꯤ ꯍꯧꯔꯔꯣꯏ ꯑꯩꯈꯣꯏꯅ ꯃꯇꯥꯏꯗꯒꯤ ꯍꯥꯟꯅ ꯃꯈꯣꯡꯁꯦ ꯑꯩꯈꯣꯏꯅ ꯂꯣꯜꯂꯒ ꯑꯩꯈꯣꯏꯅ ꯄꯥꯛꯄ ꯁꯥꯡꯕꯒꯤ ꯆꯥꯡꯁꯦ ꯑꯩꯈꯣꯏꯅ ꯂꯣꯜꯂꯒ ꯑꯗꯨꯃꯥꯏꯅ ꯂꯣꯟꯗꯣꯏꯅꯦ ꯑꯗꯣ ꯄꯦꯇꯔꯟꯗꯤ ꯁꯨꯃꯥꯏꯅ ꯑꯗꯨꯝ ꯂꯣꯟꯕ ꯑꯗꯨꯝ ꯌꯥꯏ ꯁꯤ ꯅꯠꯇꯕ ꯄꯦꯇꯔꯟ ꯃꯌꯥꯝꯁꯨ ꯂꯩ ꯑꯗꯣ ꯃꯌꯦꯛꯁꯦ ꯁꯤꯁꯤꯅ ꯑꯩꯈꯣꯏꯒꯤ ꯕꯤꯒꯤꯅꯔ ꯑꯍꯧꯕꯒꯤ ꯑꯣꯏꯅꯗꯤ ꯁꯤꯁꯤꯅ ꯈ꯭ꯋꯥꯏꯗꯒꯤ ꯂꯥꯏꯕ ꯑꯩꯈꯣꯏꯒꯤ ꯃꯌꯦꯛ ꯑꯣꯏꯌꯦ ꯑꯗꯨꯒ ꯁꯤꯒꯤꯁꯦ ꯑꯩꯈꯣꯏꯅ ꯐꯤꯜꯇꯔꯒꯤ ꯃꯈꯨꯝ ꯈꯛꯇ ꯅꯠꯇꯅ ꯑꯩꯈꯣꯏꯅ ꯂꯥꯏꯇꯤꯡ ꯈꯣꯏꯔꯝꯕ ꯀꯥꯟꯗ ꯑꯩꯈꯣꯏꯒꯤ ꯑꯉꯧꯕ ꯋꯥꯏꯠꯁꯤꯅ ꯑꯩꯈꯣꯏ ꯑꯗꯨꯝ ꯑꯩꯈꯣꯏꯒꯤ ꯄꯣꯠ ꯆꯩ ꯑꯗꯨꯝ ꯀꯨꯞꯄꯒꯤ ꯀꯣꯝꯄꯥꯛ ꯑꯣꯏꯔꯣ ꯑꯗꯒꯤꯗꯤ ꯑꯩꯈꯣꯏ ꯄꯨꯈꯝꯕꯨ ꯑꯣꯏꯔꯣ ꯂꯥꯏꯒꯤ ꯄꯣꯠ ꯆꯩ ꯊꯝꯕꯗ ꯑꯩꯈꯣꯏꯅ ꯀꯨꯞꯁꯟꯅꯤꯡꯕ ꯑꯗꯨ ꯑꯩꯈꯣꯏꯅ ꯑꯗꯨꯝ ꯃꯈꯨꯝꯁꯦ ꯁꯨꯃꯥꯏꯅ ꯑꯗꯨꯝ ꯑꯩꯈꯣꯏꯅ ꯀꯨꯞꯁꯟꯕ ꯑꯗꯨꯝ ꯌꯥꯏ ꯁꯤꯁꯨ ꯌꯥꯝ ꯐꯖꯩ ꯌꯦꯡꯕ ꯀꯥꯟꯗ ꯁꯨꯃꯥꯏꯅ ꯂꯩꯔꯦ ꯑꯗꯨꯒ ꯑꯩꯈꯣꯏꯅ ꯁꯤꯁꯦ ꯑꯗꯨꯝ ꯁꯨꯃꯥꯏꯅ ꯂꯣꯜꯂꯒ ꯑꯩꯈꯣꯏꯅ ꯗꯥꯏꯅꯤꯡ ꯇꯦꯕꯜꯗ ꯑꯩꯈꯣꯏꯅ ꯑꯗꯨꯝ ꯑꯩꯈꯣꯏꯒꯤ ꯇꯦꯕꯜꯒꯤ ꯑꯩꯈꯣꯏꯒꯤ ꯄ꯭ꯂꯦꯠꯀꯤ ꯑꯩꯈꯣꯏꯅ ꯃꯦꯠ ꯑꯣꯏꯅꯁꯨ ꯑꯗꯨꯝ ꯁꯤꯖꯤꯟꯅꯕ ꯌꯥꯏ ꯃꯁꯦ ꯑꯗꯨ ꯁꯤꯅꯤ ꯃꯌꯥꯝ ꯑꯗꯨ ꯑꯩꯈꯣꯏꯅ ꯃꯌꯥꯝꯅ ꯂꯣꯟꯕꯤꯒꯦ ꯍꯥꯏꯕ ꯑꯣꯏꯇꯥꯔꯁꯨ ꯑꯗꯨꯝ ꯂꯣꯟꯕꯤꯌꯨ ꯁꯤ ꯃꯌꯦꯛꯁꯤ ꯌꯥꯝ ꯂꯥꯏꯕꯅꯦ ꯃꯌꯥꯝ ꯑꯩꯅ ꯉꯁꯤ ꯑꯩꯈꯣꯏ ꯁꯤ ꯂꯣꯟꯈꯤꯕꯁꯦ ꯑꯩꯈꯣꯏꯒꯤ ꯂꯪꯁꯦ ꯌꯥꯝ ꯆꯪꯗꯦ ꯑꯗꯣ ꯍꯥꯏꯗꯤ ꯑꯩꯈꯣꯏꯅ ꯁꯤꯁꯦ ꯈꯔ ꯂꯟꯕꯅꯤꯅ ꯑꯗꯨꯝ ꯑꯩꯈꯣꯏꯒꯤ ꯂꯪꯁꯨ ꯌꯥꯝꯅ ꯇꯤꯡꯗꯦ ꯑꯗꯨ ꯃꯌꯥꯝꯁꯨ ꯌꯨꯝꯗ ꯑꯗꯨꯝ ꯇ꯭ꯔꯥꯏ ꯇꯧꯕꯤꯔꯝꯃꯣ ꯑꯗꯨꯝ ꯑꯩꯈꯣꯏꯁꯤ ꯌꯥꯝ ꯂꯥꯏꯕꯅꯦ ꯑꯗꯨ ꯃꯌꯥꯝꯅ ꯑꯩꯒꯤ ꯚꯤꯗꯤꯑꯣꯁꯤꯕꯨ ꯑꯩꯒꯤ ꯆꯦꯅꯦꯜꯁꯤꯕꯨ ꯁꯕꯁꯀ꯭ꯔꯥꯏꯕ ꯇꯧꯕꯤꯗ꯭ꯔꯤꯕ ꯑꯣꯏꯔꯒꯗꯤ ꯁꯕꯁꯀ꯭ꯔꯥꯏꯕ ꯇꯧꯁꯤꯟꯕꯤꯔꯝꯃꯣ ꯑꯗꯨ ꯃꯌꯥꯝꯅ ꯑꯩꯈꯣꯏ ꯀꯩꯒꯨꯝꯕ ꯂꯣꯟꯍꯟꯅꯤꯡꯕ ꯑꯇꯣꯞꯄ ꯂꯩꯕ ꯑꯣꯏꯇꯥꯔꯁꯨ ꯑꯗꯨꯝ ꯀꯣꯃꯦꯟ ꯁꯦꯛꯁꯟꯗ ꯑꯗꯨꯝ ꯍꯥꯞꯄꯤꯔꯝꯃꯣ ꯑꯗꯨ ꯃꯌꯥꯝꯒꯤ ꯑꯗꯨꯝ ꯑꯩ ꯑꯗꯨꯝ ꯃꯌꯥꯝꯒꯤ ꯀꯩꯅꯣꯗꯣ ꯑꯩꯈꯣꯏꯒꯤ ꯑꯗꯨꯝ ꯂꯣꯟꯍꯟꯅꯤꯡꯕꯗꯣ ꯑꯗꯨꯝ ꯂꯣꯟꯖꯔꯛꯀꯦ ꯑꯗꯣ ꯃꯌꯥꯝ ꯑꯩꯈꯣꯏ ꯃꯊꯪꯒꯤ ꯚꯤꯗꯤꯑꯣꯗ ꯑꯃꯨꯛ ꯊꯦꯡꯅꯔꯁꯦ ꯕꯥꯏ